ꯃꯌꯥꯝꯕꯨ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ. ꯏꯁꯣꯔꯒꯤ ꯋꯥꯍꯩ ꯄꯥꯊꯣꯛꯆꯒꯦ ꯇꯥꯃꯤꯟꯅꯁꯤ. ꯀꯔꯤꯒꯨꯝꯕꯁꯨꯡ ꯅꯪꯗꯤ ꯍꯥꯏꯖꯕ ꯃꯇꯝꯗ ꯅꯪꯒꯤ ꯑꯆꯤꯛꯄ ꯀꯥꯗ ꯆꯪꯖꯗꯨꯅ ꯅꯪꯒꯤ ꯊꯣꯡ ꯊꯤꯡꯖꯤꯜꯂꯒ ꯂꯣꯟꯅ ꯂꯩꯕ ꯅꯪꯒꯤ ꯅꯄꯥꯗ ꯍꯥꯏꯖꯧ, ꯑꯃꯁꯨꯡ ꯂꯣꯟꯅ ꯎꯔꯤꯕ ꯅꯪꯒꯤ ꯅꯄꯥꯅ ꯅꯪꯉꯣꯟꯗ ꯍꯟꯕꯤꯔꯛꯀꯅꯤ. ꯇꯥꯃꯤꯟꯅꯈ꯭ꯔꯕ ꯏꯕꯨꯡꯉꯣ, ꯃꯍꯥꯛꯀꯤ ꯋꯥꯍꯩ ꯑꯁꯤ ꯏꯕꯨꯡꯉꯣ ꯃꯍꯥꯛꯅ ꯅꯍꯧꯅꯅ ꯕꯣꯔ ꯄꯤꯅꯕꯤꯕ ꯑꯣꯏꯁꯅꯨ. ꯑꯥꯃꯦꯟ. ꯉꯁꯤ ꯅꯨꯃꯤꯠ ꯑꯁꯤꯗ ꯑꯩꯒꯤ ꯁꯔꯃꯣꯟ ꯑꯁꯤꯒꯤ ꯍꯤꯔꯝ ꯑꯣꯏꯅ ꯊꯝꯖꯕ ꯑꯗꯨꯗꯤ ꯍꯥꯏꯖꯕꯒꯤ ꯄꯨꯛꯅꯤꯡ ꯑꯁꯨꯝꯅ ꯊꯝꯖꯕꯅꯤ. ꯅꯨꯡꯁꯤꯔꯕ ꯃꯔꯨꯞꯁꯤꯡ, ꯉꯁꯤ ꯑꯩꯈꯣꯏꯒꯤ ꯏꯔꯛꯇ ꯏꯆꯤꯜ ꯏꯅꯥꯎ ꯈꯔꯗꯤ ꯕꯥꯏꯕꯜ ꯑꯁꯤꯕꯨ ꯏꯁꯣꯔꯒꯤ ꯌꯥꯊꯪꯅꯤ ꯈꯟꯕ ꯅꯠꯇꯅ ꯄꯥꯎꯇꯥꯛ ꯑꯃꯒꯨꯝꯅ ꯈꯜꯂꯒ ꯄꯥꯕ ꯌꯥꯎꯔꯤꯕꯅꯤ. ꯈꯨꯗꯝ ꯑꯣꯏꯅ ꯍꯥꯏꯔꯕꯗ, ꯏꯁꯣꯔꯗ ꯍꯥꯏꯖꯧ ꯍꯥꯏꯕꯁꯦ ꯄꯥꯎꯇꯥꯛ ꯅꯠꯇꯦ, ꯌꯥꯊꯪꯅꯤ. ꯌꯥꯊꯪ ꯏꯟꯗꯕꯁꯦ ꯄꯥꯞꯅꯤ. ꯅꯤꯡꯁꯤꯡꯂꯛꯄꯗꯅ ꯅꯠꯇ꯭ꯔꯒ ꯊꯋꯥꯏ ꯌꯥꯎꯔꯒꯅ ꯄ꯭ꯔꯥꯔꯊꯅꯥ ꯇꯧꯕ, ꯇꯜꯂꯒꯅ ꯑꯃꯨꯛ ꯇꯣꯛꯊꯣꯛꯄ, ꯅꯠꯇ꯭ꯔꯒ ꯄ꯭ꯔꯥꯔꯊꯅꯥ ꯐꯥꯎꯕ ꯀꯥꯎꯊꯣꯛꯄ, ꯃꯗꯨꯗꯤ ꯏꯁꯣꯔꯅ ꯄꯥꯝꯗꯦ. ꯕꯥꯏꯕꯜ ꯑꯁꯤꯗ ꯅꯣꯡꯃꯒꯤ ꯑꯣꯛꯅꯕ ꯆꯤꯟꯖꯥꯛ ꯄꯤꯌꯨ ꯍꯥꯏꯅ ꯍꯥꯏꯕꯅꯤ. ꯆꯌꯣꯜ ꯑꯃꯒꯤ ꯑꯣꯛꯅꯕ ꯅꯠꯇ꯭ꯔꯒ ꯊꯥ ꯑꯃꯒꯤ ꯑꯣꯛꯅꯕ ꯄꯤꯌꯨ ꯍꯥꯏꯅ ꯍꯥꯏꯗꯦ. ꯃꯄꯨ ꯏꯕꯨꯡꯉꯣꯅ ꯆꯌꯣꯜ ꯑꯃꯒꯤ ꯃꯅꯥꯗꯣ ꯅꯣꯡꯃꯗ ꯄꯤꯊꯣꯛꯄ ꯉꯝꯕꯅꯤ, ꯑꯗꯨꯕꯨ ꯄꯤꯈꯤꯗꯦ. ꯅꯨꯃꯤꯠ ꯈꯨꯗꯤꯡꯒꯤ ꯏꯖꯔꯦꯜꯁꯤꯡꯕꯨ ꯃꯍꯥꯛꯅ ꯀꯧꯈꯤꯕꯅꯤ. ꯃꯅꯥꯒꯤ ꯃꯇꯝꯗꯨ ꯌꯧꯔꯕꯗꯤ ꯃꯈꯣꯏ ꯑꯗꯣ ꯃꯊꯛꯂꯣꯝꯗ ꯌꯦꯡꯈꯠꯇꯨꯅ ꯃꯅꯥ ꯇꯥꯔꯛꯂꯗ꯭ꯔꯥ ꯈꯟꯅ ꯃꯈꯣꯏ ꯉꯥꯏꯈꯤꯕꯅꯤ. ꯃꯈꯣꯏꯅ ꯃꯊꯛꯂꯣꯝꯗ ꯌꯦꯡꯈꯠꯄꯗꯣ ꯏꯁꯣꯔꯅ ꯌꯥꯝꯅ ꯄꯥꯝꯖꯕꯅꯤ. ꯑꯗꯨꯅ ꯃꯅꯥꯒꯤꯗꯃꯛꯇ ꯈꯜꯂꯒ ꯑꯣꯏꯔꯕꯁꯨ ꯃꯈꯣꯏꯅ ꯃꯊꯛꯂꯣꯝꯗ ꯌꯦꯡꯈꯠꯄꯗꯣ ꯏꯁꯣꯔꯅ ꯄꯥꯝꯃꯤ. ꯏꯁꯣꯔꯅ ꯑꯩꯈꯣꯏꯗꯒꯤ ꯄꯥꯝꯕꯁꯦ ꯃꯍꯥꯛꯀꯤ ꯃꯐꯝꯗ ꯍꯥꯏꯖꯕ ꯑꯃꯁꯨꯡ ꯃꯍꯥꯛꯄꯨ ꯊꯥꯒꯠꯄꯁꯦ ꯃꯍꯥꯛꯅ ꯑꯩꯈꯣꯏꯗꯒꯤ ꯌꯥꯝꯅ ꯄꯥꯝꯖꯕꯅꯤ. ꯑꯗꯨꯅ ꯏꯇꯣꯝꯗ ꯂꯩꯕ ꯃꯇꯝꯗ ꯈꯣꯟꯖꯦꯜ ꯊꯣꯛꯅ ꯍꯥꯏꯖꯕ, ꯑꯗꯨꯒ ꯃꯤꯌꯥꯝ ꯃꯔꯛꯇ ꯂꯩꯕꯗꯅ ꯄꯨꯛꯅꯤꯡꯗ ꯑꯁꯨꯝ ꯍꯥꯏꯖꯕꯒꯤ ꯈꯧꯔꯥꯡꯕꯁꯦ, ꯃꯁꯤ ꯊꯃꯣꯏꯗ ꯇꯠꯇꯅ ꯃꯇꯝ ꯄꯨꯝꯕꯗ ꯑꯩꯈꯣই ꯐꯥꯎꯍꯟꯕ ꯇꯥꯏ. ꯃꯁꯤ ꯊꯋꯥꯏꯗꯒꯤ ꯑꯩꯈꯣꯏꯅ ꯇꯝꯕ ꯇꯥꯕꯅꯤ. ꯀꯔꯤꯒꯨꯝꯕ ꯑꯩꯈꯣꯏꯅ ꯇꯠꯇꯅ ꯑꯁꯨꯝꯅ ꯍꯥꯏꯖꯗ꯭ꯔꯒꯗꯤ ꯑꯩꯈꯣꯏꯒꯤ ꯄꯨꯛꯅꯤꯡꯒꯤ ꯅꯦꯒꯦꯇꯤꯚ ꯊꯣꯠ ꯑꯗꯨꯅ ꯊꯋꯥꯏꯒꯤ ꯄꯨꯟꯁꯤ ꯑꯗꯣ ꯁꯣꯟꯊꯍꯟꯈꯤꯕ ꯅꯠꯇ꯭ꯔꯒ ꯃꯥꯡꯍꯟꯈꯤꯕ ꯌꯥꯕꯅꯤ. ꯑꯗꯨꯅ ꯍꯥꯏꯖꯕꯒꯤ ꯃꯇꯥꯡ ꯑꯁꯤꯗ ꯑꯩꯈꯣꯏꯅ ꯑꯔꯤꯕ ꯋꯥꯂꯦꯞꯅꯕꯁꯤꯗꯒꯤ ꯃꯊꯪ ꯑꯅꯧꯕ ꯋꯥꯂꯦꯞꯅꯕꯗꯒꯤꯁꯨ ꯑꯩꯈꯣꯏ ꯌꯦꯡꯁꯤ. ꯑꯗꯨꯅ ꯃꯊꯪ ꯑꯍꯥꯟꯕꯗ ꯑꯔꯤꯕ ꯋꯥꯂꯦꯞꯅꯕꯗꯒꯤ ꯑꯩꯈꯣꯏ ꯌꯦꯡꯁꯤ. ꯃꯧꯁꯤꯅ 이스라엘 ꯃꯆꯥꯁꯤꯡꯕꯨ ꯆꯤꯡꯗꯨꯅ ꯄꯨꯊꯣꯔꯛꯄ ꯃꯇꯝ ꯑꯁꯤꯗ ꯂꯝꯕꯤꯗ ꯑꯃꯥꯂꯦꯛ ꯀꯧꯕ ꯖꯥꯇꯤꯁꯤꯡꯒ ꯃꯥꯌꯣꯛꯅꯈꯤꯕꯅꯤ. ꯍꯥꯏꯔꯤꯕ ꯖꯥꯇꯤ ꯑꯁꯤꯒ 이스라엘ꯒ ꯂꯥꯟꯊꯦꯡꯅꯈꯤ. ꯃꯗꯨꯗ ꯃꯧꯁꯤꯗ ꯃꯄꯨ ꯏꯕꯨꯡꯉꯣꯅ ꯍꯥꯏꯕꯅꯤ, ꯃꯤ ꯑꯅꯤꯈꯛ ꯈꯟꯗꯣꯛꯂꯒ ꯆꯤꯡꯊꯛꯇ ꯀꯥꯈꯠꯂꯨ. ꯏꯁꯣꯔꯅ ꯍꯥꯏꯕ ꯃꯇꯨꯡ ꯏꯟꯅ ꯃꯧꯁꯤꯅ ꯆꯤꯡꯊꯛꯇ ꯀꯥꯔꯒ ꯆꯤꯡꯊꯛꯇꯒꯤ ꯌꯦꯡꯊꯔꯛꯄ ꯃꯇꯝꯗ ꯖꯥꯇꯤ ꯑꯅꯤ ꯑꯁꯦ ꯀꯟꯅ ꯂꯥꯟꯊꯦꯡꯅꯔꯤ. ꯃꯗꯨꯗ ꯃꯄꯨ ꯏꯕꯨꯡꯉꯣꯅ ꯃꯧꯁꯤꯗ ꯍꯥꯏꯕꯁꯤ, ꯅꯈꯨꯠ ꯑꯅꯤ ꯑꯗꯣ ꯊꯥꯡꯒꯠꯂꯨ. ꯃꯧꯁꯤꯅ ꯃꯈꯨꯠ ꯑꯗꯨ ꯊꯥꯡꯒꯠꯂꯒ ꯌꯦꯡꯈꯤꯕꯗ ꯃꯗꯨꯗ 이스라엘ꯅ ꯑꯃꯥꯂꯦꯛꯁꯤꯡꯗ ꯇꯛꯁꯤꯟꯕꯗꯣ ꯃꯍꯥꯛꯅ ꯎꯈꯤ. ꯃꯈꯨꯠ ꯊꯥꯡꯒꯠꯄꯗꯨ ꯋꯥꯔꯗꯨꯅ ꯑꯃꯨꯛ ꯊꯥꯗꯕ ꯃꯇꯝ ꯑꯗꯨꯗꯗꯤ ꯑꯃꯥꯂꯦꯛꯁꯤꯡꯅ 이스라엘ꯁꯤꯡꯗ ꯍꯪꯒꯠꯅ ꯇꯛꯁꯤꯜꯂꯛꯏ. ꯃꯗꯨꯗ ꯃꯤꯑꯣꯏ ꯑꯅꯤ ꯑꯗꯨ ꯀꯔꯤꯒꯤꯗꯃꯛꯇ ꯃꯍꯥꯛꯀ ꯂꯣꯏꯅꯅ ꯃꯄꯨ ꯏꯕꯨꯡꯉꯣꯅ ꯆꯤꯡꯊꯛꯇ ꯊꯥꯔꯛꯏꯕꯅꯣ ꯍꯥꯏꯕꯗꯣ ꯃꯇꯝ ꯑꯗꯨꯗ ꯃꯧꯁꯤꯅ ꯈꯪꯈꯤ. ꯑꯗꯨꯅ ꯃꯧꯁꯤꯒꯤ ꯃꯈꯨꯠ ꯑꯅꯤꯗꯨ ꯃꯤꯑꯣꯏ ꯑꯅꯤ ꯑꯗꯨꯅ ꯊꯥꯡꯒꯠꯇꯨꯅ ꯊꯝꯈꯤ. ꯃꯗꯨꯗ ꯃꯈꯥꯗ ꯊꯦꯡꯅꯔꯤꯕ ꯂꯥꯟꯐꯝ ꯑꯗꯣ 이스라엘ꯁꯤꯡꯅ ꯃꯥꯏ ꯄꯥꯛꯈꯤ. ꯑꯗꯨꯅ ꯏꯁꯣꯔꯒꯤ ꯋꯥꯍꯩꯅ ꯍꯥꯏꯔꯤ, ꯃꯤ ꯑꯃꯒꯤ ꯍꯥꯏꯕꯗꯤ ꯃꯧꯁꯤꯒꯤ ꯍꯥꯏꯖꯕꯒꯤ ꯃꯄꯥꯟꯅ 이스라엘ꯁꯤꯡꯅ ꯂꯥꯟꯐꯝ ꯑꯗꯨ ꯃꯥꯏ ꯄꯥꯛꯈꯤꯕꯅꯤ. ꯈꯣꯡꯁꯥꯟꯕ 13:18ꯗ. ꯑꯗꯨꯒ ꯑꯔꯤꯕ ꯋꯥꯂꯦꯞꯅꯕꯒꯤ ꯑꯇꯣꯞꯄ ꯋꯥꯔꯤ ꯑꯃꯃꯨꯛ ꯌꯦꯡꯁꯤ. ꯑꯇꯣꯞꯄ ꯅꯤꯡꯊꯧ ꯂꯩꯕꯥꯛꯇ ꯕꯟꯗꯤ ꯑꯣꯏꯅ 이스라엘ꯁꯤꯡꯅ ꯆꯠꯄ ꯃꯇꯝ ꯑꯗꯨꯗ ꯗꯥꯅꯤꯌꯦꯜꯁꯨ ꯅꯍꯥ ꯑꯣꯏꯅ ꯌꯥꯎꯈꯤ. ꯃꯍꯥꯛꯅ ꯅꯍꯥ ꯑꯣꯏꯔꯤꯉꯩ ꯃꯇꯝꯗꯒꯤ ꯍꯧꯅ ꯃꯄꯨ ꯏꯕꯨꯡꯉꯣꯗꯣ ꯑꯃꯈꯛ ꯅꯠꯇꯅ ꯑꯇꯣꯞꯄ ꯑꯃꯃꯨꯛ ꯂꯩꯇ꯭ꯔꯦ. ꯃꯗꯨ ꯑꯩꯈꯣꯏꯅ ꯅꯤꯡꯖꯔꯤꯕ ꯂꯥꯏꯅꯤꯡꯊꯧ ꯑꯁꯤꯅꯤ ꯍꯥꯏꯕꯁꯦ ꯃꯁꯤ ꯈꯪꯗꯨꯅ ꯃꯍꯥꯛ ꯈꯛꯇꯕꯨ ꯗꯥꯅꯤꯌꯦꯜ ꯑꯁꯤꯅ ꯈꯨꯔꯨꯝꯖꯕꯅꯤ. ꯅꯤꯡꯊꯧ ꯀꯣꯅꯨꯡꯗ, ꯍꯥꯏꯕꯗꯤ ꯃꯍꯥꯛꯅ ꯕꯟꯗꯤ ꯑꯣꯏꯅ ꯆꯠꯂꯤꯕ ꯅꯤꯡꯊꯧ ꯀꯣꯅꯨꯡ ꯑꯗꯨꯗ ꯃꯍꯥꯛꯅ ꯊꯕꯛ ꯇꯧꯕ ꯃꯇꯝ ꯑꯗꯨꯗ ꯃꯍꯥꯛꯀ ꯊꯕꯛ ꯇꯧꯃꯤꯟꯅꯔꯤꯕ ꯂꯣꯏꯅꯕꯁꯤꯡ ꯑꯗꯨꯅ ꯌꯦꯡꯕ ꯉꯝꯂꯝꯗꯦ. ꯃꯍꯥꯛꯄꯨ ꯀꯜꯂꯛꯏ. ꯃꯍꯥꯛꯀꯤ ꯊꯋꯥꯏ ꯌꯥꯎꯕ, ꯃꯍꯥꯛꯀꯤ ꯊꯥꯖꯕ ꯌꯥꯕ, ꯃꯍꯥꯛꯀꯤ
pukchel sengba matau aduda mi sing aduna maku kalakpan yengba ngamde magi asoiba koithi thirammi adubu phangkhide aduna yeknaba sing aduna Daniel bu manghanna ba lalong ama silli madudi ningthaubu khurumba natana atopa amatta khurumdaba hariba wafam asida ningthawado yaki maramdi Daniel na ishor natana kana amatta bu khurumde haibase makoina khangi Daniel na masigi pawsi tarabada mahangna khangi madudi ningthaubu khurumdrabadi soidana aibu hana na masingani maduda ningthauda haijanabagi damakta Daniel na honna khide madugi mahuttadi mahangna leiriba yumdudagi thongnau hangdoktuna Jerusalem onduna mapu ibungoda nungtigi ahumlak mahangna haijarami aduna nongma mahangna haijaringai matam adumakta yeknaba sing aduna mabu phaduna nongsagi makonda mahaku langsinki maduda ningthauna sirabra haiduna yengba lakpa matamdadi Daniel na ningthaubu thagatuna hairagi he ningthau yengbiu aigi mapu ibungona nongsagi machina se phajinduna thamkhre aibu karisu sokpidre Daniel taruki kunithoi aduga amuk Jisuna cross ta sigadaba nongmagi mamangi ahing aduda ipada mahangna haijai ipa nangni yabirabadi kap asi lauthokpiu adubu aigi ningba nattana nangi ningba oibiu asigi matungda sebok singda chattuna amuk hai haugallu prarthana tau athemba lagli haijadrabadi athemba duda taba tare aduga anirak suba oina amuk Jisuna prarthana tawi amuk sebok singda chattuna hai haugallu athemba taba tare prarthana tau Jisuna amuk chattuna ipada amuk haijai asumna hanjin haijabasida ipana sargadut ama thabiragi sargadut aduna pangal hapiki aduga mahak lepkhattuna matang asidadi Jisuna cheboksing aduda tongan ba wafam ama hai madudi haugallu aikoi chatlasi aibu pithokadaba mi adu lagle Mark 13 gi nifuni thoi haugallu prarthana tau hana sebok sing aduda amuk hana mahangna haikhidre mahak sinana bagi damakta thaurang taukhre aduga mukhanduna yengbiu Elisana piba chaidu puraga Gehazina asiba angang dugi mathakta thambada angang adu hingatkhide maramdi Gehazina prarthana su taukhide adu chap manaba chaidu amuk Elisana puraga angang dugi mathakta thammi prarthana su hanjin tawi angang dugi mathakta su mahangna hipthai maduda angang adu hingatki masida prarthana tawduna Elisana kanna honabase masida ikhona uba phangbani anisuba ningthauron marigi pada kuntrani thoidagina kuntra taruk Peterna mama puknungdagi soinairaba ama chatpa ngamdaba dubu phalaba matungda miyamna mabu phaduna punduna phuraba matungda Jisugi mingda amuk hana sandoktanaba hairaga mahaku thadokhi mahangna yumda hankhraga makoi mayam amuk tinaduna ishorda haijai makoina awa ana asidagi kanbiu haina makoina ishorda mahangna makoina haijakhide makoina haijabadudi nangi wapau pangal leina thauna leina sandokpa ngamnanaba angakpa khudam taunanaba pangal pibiu haina makoina haijabani akoi phure mina chaire akoi buhana na ba koi thire akoi bu kanbiu akoi na lotli base lot na leige kanbiu haina makoina haijaba natte makoina haijaba duda makoina tinariba mafam ado nikpani thawaya sengmana thalladuna kiba leitana thauna phana ishorgi wa se makoina ngangthokpani pakhon chatpasingi thabak pandu marigi kunthra mathoida khanduna yengbi mausigi haijabaduda Israel singna lan ngamkhibani Daniel na haijabaduda nongsagi machin khamjinki Prabhu na haijabaduda pangal phangjaduna mahak sijanabagi damakta thaurang tauki Peter na prarthana taubaduda wa pau sandokpagi angakpa khudam sing uthokpagi pangal phangjaki Elisha na prarthana taubada asibadu hingatki Joshua na haijabada numit thagi khongchat phauba lepkhibani Palliba thaudok mayamse prarthana gi matungda karigi thokpano madugi paukhum adudi aikhoina prarthana tawbasida mapu ibungose magi phambal adudagi lengkhatpani English tadi kari haina haiga haibu when we pray God moves and hai aikhoina haijabasida karigumba wafam amagi damak natraga karigumba thaudok amagi damak haijabasida mahaksum
mafam aduda laktuna ꯑꯩꯈꯣꯏꯒꯤ ꯏꯔꯛꯇ ꯌꯥꯎꯕꯤꯕꯅꯤ ꯑꯩꯈꯣꯏꯒꯤ ꯍꯥꯏꯖꯔꯤꯕ ꯋꯥꯐꯝ ꯑꯗꯨꯗ ꯃꯍꯥꯛꯁꯨ ꯁꯔꯨꯛ ꯌꯥꯕꯤꯕꯅꯤ ꯑꯗꯨꯅ ꯑꯩꯈꯣꯏꯅ ꯊꯦꯡꯅꯔꯤꯕ ꯋꯥꯐꯝ ꯅꯠꯇ꯭ꯔꯒ ꯃꯥꯌꯣꯛꯅꯔꯤꯕ ꯑꯋꯥꯕ ꯑꯗꯨꯒꯤꯗꯃꯛ ꯍꯥꯏꯖꯗ꯭ꯔꯒꯗꯤ ꯏꯁꯣꯔꯒꯤ ꯄꯥꯡꯕꯤꯕ ꯑꯗꯨꯒꯤ ꯃꯍꯨꯠꯇꯗꯤ ꯑꯋꯥꯕ ꯈꯨꯗꯣꯡꯊꯤꯕ ꯉꯥꯛꯇ ꯑꯩꯈꯣꯏ ꯅꯪꯒꯅꯤ ꯁꯩꯇꯥꯟꯒꯤ ꯑꯊꯦꯝꯕꯗ ꯍꯦꯟꯅ ꯑꯩꯈꯣꯏ ꯇꯥꯈꯤꯕ ꯌꯥꯕꯅꯤ ꯑꯩꯈꯣꯏꯅ ꯈꯪꯉꯤ ꯑꯄꯪꯕꯁꯤꯡꯗꯤ ꯏꯁꯣꯔꯗ ꯍꯥꯏꯖꯗꯦ ꯃꯈꯣꯏ ꯃꯁꯥꯅ ꯌꯥꯝꯅ ꯍꯩꯁꯤꯡꯕ ꯁꯥꯏ ꯇꯧꯕ ꯉꯝꯕ ꯑꯣꯏꯅ ꯃꯈꯣꯏ ꯃꯁꯥꯅ ꯈꯟꯖꯩ ꯃꯈꯣꯏ ꯑꯗꯨꯗꯤ ꯃꯇꯝ ꯄꯨꯝꯕꯗ ꯅꯤꯡꯕ ꯀꯥꯏꯕ ꯑꯋꯥꯕ ꯄꯣꯠꯂꯨꯝ ꯄꯨꯗꯨꯅ ꯂꯩꯕꯅꯤ ꯑꯗꯨꯅ when we pray God moves ꯑꯩꯈꯣꯏꯒꯤ ꯍꯥꯏꯖꯕꯁꯤꯗ ꯏꯁꯣꯔꯗꯤ ꯂꯦꯡꯉꯤ ꯏꯁꯣꯔꯅ ꯊꯕꯛ ꯇꯧꯕꯤ ꯍꯥꯏꯕꯁꯦ ꯃꯁꯤ ꯃꯈꯣꯏꯅꯗꯤ ꯈꯪꯕ ꯉꯝꯗꯕꯅꯤ ꯑꯗꯨꯅ ꯕꯥꯏꯕꯜꯅ ꯍꯥꯏꯔꯤ ꯖꯤꯁꯨ ꯈ꯭ꯔꯤꯁꯇꯕꯨ ꯃꯁꯛ ꯈꯪꯕꯁꯦ ꯑꯔꯥꯟ ꯈꯨꯕꯝ ꯑꯗꯨꯅꯤ ꯑꯗꯨꯅ ꯃꯔꯨꯞꯁꯤꯡ ꯖꯤꯁꯨ ꯑꯁꯦ ꯑꯩꯈꯣꯏ ꯃꯌꯦꯛ ꯁꯦꯡꯅ ꯈꯪꯅꯅꯕ ꯑꯩꯈꯣꯏ ꯇꯧꯁꯤ ꯑꯗꯨꯅ ꯑꯩꯈꯣꯏꯅ ꯀꯔꯤꯒꯨꯝꯕ ꯑꯃꯒꯤꯗꯃꯛ ꯍꯥꯏꯖꯕꯗ ꯑꯩꯈꯣꯏꯅ ꯍꯥꯏꯖꯔꯤꯕ ꯃꯐꯝ ꯑꯗꯨꯗ ꯅꯠꯇ꯭ꯔꯒ ꯍꯥꯏꯖꯔꯤꯕ ꯋꯥꯐꯝ ꯑꯗꯨꯗ ꯃꯍꯥꯛ ꯂꯥꯛꯇꯨꯅ ꯑꯩꯈꯣꯏꯒꯤ ꯏꯔꯛꯇ ꯃꯍꯥꯛꯁꯨ ꯌꯥꯎꯕꯤꯕꯅꯤ ꯍꯥꯏꯕꯁꯦ ꯃꯁꯤ ꯑꯩꯈꯣꯏ ꯅꯤꯡꯁꯤꯡꯁꯤ ꯑꯗꯨꯅ ꯑꯩꯒꯤ ꯄꯨꯟꯁꯤꯗꯁꯨ ꯑꯩꯅ ꯑꯋꯥꯕ ꯇꯥꯔꯕ ꯃꯇꯝꯗ ꯑꯩꯒꯤ ꯗꯔꯀꯥꯔ ꯑꯣꯏꯕ ꯃꯇꯝꯗ ꯃꯍꯥꯛꯀꯤ ꯃꯐꯝꯗ ꯍꯥꯏꯖꯕꯗ ꯃꯍꯥꯛꯅ ꯂꯥꯛꯄꯤꯗꯕ ꯃꯍꯥꯛꯅ ꯄꯥꯡꯕꯤꯗꯕ ꯑꯃꯠꯇ ꯌꯥꯎꯈꯤꯗꯦ ꯃꯁꯤ ꯑꯩꯅ ꯉꯁꯤꯒꯤ ꯅꯨꯃꯤꯠ ꯑꯁꯤꯗ ꯐꯣꯡꯗꯣꯛꯆꯅꯤꯡꯉꯤ ꯍꯣꯏ ꯈꯔ ꯊꯦꯡꯕꯗꯨꯅ ꯑꯇꯣꯞꯄ ꯋꯥꯐꯝꯅꯤ ꯑꯗꯨꯕꯨ ꯃꯇꯝ ꯆꯥꯅ ꯃꯍꯥꯛꯅ ꯄꯥꯡꯕꯤꯈꯤꯕꯅꯤ ꯑꯗꯨꯅ ꯃꯄꯨ ꯏꯕꯨꯡꯉꯣ ꯃꯍꯥꯛꯀꯤ ꯃꯐꯝꯗ ꯍꯥꯏꯖꯕꯗ ꯃꯍꯥꯛꯅ ꯊꯕꯛ ꯇꯧꯕꯤꯈꯤꯕ ꯑꯁꯤꯒꯨꯝꯕ ꯋꯥꯔꯤ ꯕꯥꯏꯕꯜ ꯑꯁꯤꯗ ꯃꯌꯥꯝ ꯑꯃ ꯌꯥꯎꯔꯤ ꯉꯁꯤ ꯑꯩꯅ ꯁꯔꯃꯣꯟ ꯑꯁꯤꯗ ꯄꯟꯖꯕꯁꯤꯗꯤ ꯋꯥꯔꯤ 3-4 ꯈꯛꯇꯅꯤ ꯑꯗꯨꯅ ꯖꯤꯁꯨꯅ ꯑꯔꯥꯏꯕ ꯄꯣꯠꯄꯨ ꯅꯠꯇ꯭ꯔꯒ ꯑꯌꯥꯡꯕ ꯄꯣꯠꯂꯨꯝꯒꯤ ꯃꯇꯥꯡꯗ ꯍꯥꯏꯕꯗꯨ ꯀꯔꯤꯅꯣ ꯑꯗꯨꯒ ꯑꯔꯨꯝꯕ ꯄꯣꯠꯄꯨ ꯍꯥꯏꯕꯁꯤꯅ ꯀꯔꯤꯅꯣ ꯃꯗꯨꯗꯤ ꯏꯁꯣꯔꯕꯨ ꯀꯧꯖꯒꯦ ꯈꯟꯗꯕ ꯏꯁꯣꯔꯗ ꯍꯥꯏꯖꯒꯦ ꯍꯥꯏꯅ ꯈꯟꯗꯕꯁꯤꯡ ꯑꯗꯨꯗꯤ ꯃꯇꯝ ꯄꯨꯝꯕꯗ ꯑꯔꯨꯝꯕ ꯄꯣꯠꯄꯨ ꯄꯨꯗꯨꯅ ꯂꯩꯕ ꯇꯥꯕꯅꯤ ꯑꯩꯈꯣꯏꯅ ꯍꯥꯏꯖꯕꯁꯤꯗ ꯑꯋꯥꯕꯗꯣ ꯀꯣꯛꯇꯕꯁꯨ ꯌꯥꯏ ꯑꯗꯨꯕꯨ ꯈꯥꯡꯕ ꯉꯝꯕꯒꯤ ꯄꯥꯡꯒꯜꯗꯤ ꯏꯁꯣꯔꯅ ꯑꯩꯈꯣꯏꯗ ꯄꯤꯕꯤꯕꯅꯤ ꯑꯋꯥ ꯑꯅꯥ ꯊꯦꯡꯅꯕ ꯃꯌꯥꯝ ꯑꯗꯣ ꯃꯥꯌꯣꯛꯅꯕ ꯉꯝꯕꯒꯤ ꯄꯥꯡꯒꯜ ꯋꯥꯔꯕ ꯃꯇꯝ ꯑꯗꯨꯗꯁꯨ ꯄꯨꯛꯅꯤꯡ ꯏꯪꯊꯅ ꯂꯩꯕ ꯉꯝꯕꯒꯤ ꯄꯥꯡꯒꯜ ꯃꯗꯨ ꯊꯋꯥꯏ ꯑꯁꯦꯡꯕꯒꯤ ꯂꯣꯏꯅꯕꯤꯕꯗꯨꯅꯤ ꯃꯁꯤ ꯑꯩꯈꯣꯏꯗ ꯍꯥꯏꯖꯕꯒꯤ ꯄꯨꯛꯅꯤꯡ ꯑꯁꯦ ꯂꯩꯕ ꯃꯇꯝ ꯑꯁꯤꯗ ꯏꯁꯣꯔꯅ ꯑꯩꯈꯣꯏꯗ ꯃꯁꯤ ꯄꯤꯕꯤꯕꯅꯤ ꯑꯗꯨꯅ ꯑꯩꯈꯣꯏ ꯏꯁꯣꯔꯕꯨ ꯊꯤꯖꯕ ꯃꯥꯕꯨ ꯀꯧꯖꯕ ꯃꯤ ꯑꯗꯣ ꯑꯣꯏꯁꯤ ꯍꯥꯏꯕꯁꯦ ꯑꯩꯅ ꯌꯥꯝꯅ ꯀꯟꯅ ꯏꯆꯤꯟ ꯏꯅꯥꯎꯁꯤꯡꯗ ꯍꯥꯏꯖꯅꯤꯡꯕꯅꯤ ꯕꯥꯏꯕꯜꯗꯒꯤ ꯑꯩꯈꯣꯏꯅ ꯈꯪꯉꯤ ꯃꯗꯨꯗꯤ ꯍꯥꯏꯖꯕꯒꯤ ꯃꯄꯥꯟꯅ ꯃꯤꯁꯤꯡꯒꯤ ꯄꯨꯟꯁꯤꯗ ꯑꯍꯣꯡꯕ ꯑꯃ ꯂꯥꯛꯄꯅꯤ ꯑꯩꯈꯣꯏꯒꯤ ꯃꯐꯝ ꯃꯇꯝꯒꯤ ꯑꯋꯥꯕ ꯐꯤꯕꯝ ꯑꯗꯨꯗ ꯑꯍꯣꯡꯕ ꯑꯃ ꯂꯥꯛꯄꯅꯤ ꯄ꯭ꯔꯚꯨ ꯖꯤꯁꯨꯁꯨ ꯍꯥꯏꯖꯕꯒꯤ ꯃꯄꯥꯟꯅ ꯀ꯭ꯔꯣꯁꯇ ꯁꯤꯒꯗꯧꯕ ꯃꯍꯥꯛꯀꯤ ꯑꯋꯥꯕ ꯈꯥꯡꯒꯗꯧꯕ ꯃꯗꯨꯗ ꯑꯍꯣꯡꯕ ꯑꯃꯠꯇ ꯂꯩꯈꯤꯗꯦ ꯑꯗꯨꯕꯨ ꯁꯤꯅꯅꯕꯒꯤꯗꯃꯛꯇ ꯊꯧꯔꯥꯡ ꯇꯧꯗꯨꯅ ꯆꯞ ꯂꯦꯞꯈꯤꯕꯅꯤ ꯍꯥꯏꯖꯕꯒꯤ ꯃꯄꯥꯟꯅ ꯏꯁꯣꯔꯗꯒꯤ ꯃꯁꯤꯒꯤ ꯊꯧꯅꯥꯁꯦ ꯃꯍꯥꯛꯅ ꯐꯪꯖꯈꯤꯕꯅꯤ ꯗꯥꯅꯤꯌꯦꯜꯅ ꯍꯥꯏꯖꯕꯒꯤ ꯃꯄꯥꯟꯅ ꯃꯪ ꯑꯃꯁꯨꯡ ꯎꯍꯟꯕꯤꯕꯒꯤ ꯑꯔꯊꯁꯦ ꯃꯍꯥꯛꯅ ꯐꯣꯡꯗꯣꯛꯄ ꯉꯝꯈꯤꯕꯅꯤ ꯉꯁꯤ ꯅꯪ ꯑꯩꯒꯤ ꯄꯨꯛꯅꯤꯡꯗ ꯄꯦꯁꯟ ꯑꯣꯐ ꯄ꯭ꯔꯦꯌꯔ ꯄ꯭ꯔꯥꯔꯊꯅꯥꯒꯤ ꯏꯍꯨꯜ ꯍꯥꯏꯖꯕꯒꯤꯗꯃꯛꯇ ꯄꯨꯛꯅꯤꯡꯗ ꯑꯀꯟꯕ ꯏꯊꯤꯜ ꯑꯃ ꯄꯣꯛꯂꯤꯕ꯭ꯔꯥ ꯑꯩꯈꯣꯏ ꯈꯟꯊꯃꯤꯟꯅꯁꯤ ꯄ꯭ꯔꯥꯔꯊꯅꯥ ꯇꯧꯗꯕ ꯃꯤꯒꯤ ꯄꯨꯟꯁꯤꯗꯤ ꯑꯋꯥꯕꯒꯤ ꯄꯨꯟꯁꯤꯅꯤ ꯏꯃꯨꯡ ꯃꯅꯨꯡꯒꯤ ꯑꯋꯥ ꯑꯅꯥ ꯏꯆꯥꯁꯤꯡꯒꯤꯗꯃꯛ ꯈꯟꯕꯗ ꯋꯥꯔꯕ ꯄꯨꯟꯁꯤ ꯑꯁꯤ ꯃꯌꯥꯝ ꯑꯁꯦ ꯏꯇꯣꯝꯇ ꯈꯟꯗꯨꯅ ꯂꯩꯔꯗꯤ ꯂꯨꯝꯂꯕ ꯄꯣꯠꯂꯨꯝꯅꯤ ꯑꯗꯨꯕꯨ ꯏꯁꯣꯔꯗ ꯁꯤꯟꯅꯔꯒꯗꯤ ꯑꯌꯥꯡꯕ ꯄꯣꯠꯂꯨꯝꯗ ꯃꯍꯥꯛꯅ ꯑꯣꯟꯊꯣꯛꯄꯤꯕꯅꯤ ꯑꯗꯨꯕꯨ ꯑꯋꯥꯕꯗꯤ ꯉꯁꯤꯒꯤ ꯊꯥꯖꯕꯁꯤꯡꯅ ꯕꯥꯏꯕꯜ ꯄꯥꯕ ꯄ꯭ꯔꯥꯔꯊꯅꯥ ꯇꯧꯕ ꯁꯪꯅꯗ꯭ꯔꯦ ꯌꯥꯝꯅ ꯊꯕꯛ ꯆꯤꯟꯈ꯭ꯔꯦ ꯃꯗꯨꯁꯨ ꯃꯣꯕꯥꯏꯜ ꯑꯃꯁꯨꯡ ꯒꯣꯁꯤꯞ ꯃꯁꯤꯗꯅꯤ ꯁꯦꯕꯣꯛꯁꯤꯡ ꯑꯗꯨꯅꯗꯤ ꯀꯔꯤ ꯅꯨꯃꯤꯠꯇ ꯅꯠꯇ꯭ꯔꯒ ꯀꯌꯥꯅꯤꯒꯤ ꯃꯇꯨꯡꯗ ꯊꯋꯥꯏ ꯑꯁꯦꯡꯕ ꯊꯥꯕꯤꯔꯛꯀꯅꯤ ꯍꯥꯏꯕꯗꯨ ꯈꯪꯗꯦ ꯑꯗꯨꯕꯨ ꯖꯤꯁꯨꯒꯤ ꯌꯥꯊꯪ ꯃꯇꯨꯡ ꯏꯟꯅ ꯃꯈꯣꯏꯅ ꯑꯁꯨꯝ ꯍꯥꯏꯖꯗꯨꯅ ꯃꯈꯣꯏꯅ ꯂꯩꯔꯤꯉꯩ ꯅꯣꯡꯃ ꯈꯪꯍꯧꯗꯅ ꯄꯦꯟꯇꯦꯀꯣꯁꯀꯤ ꯅꯨꯃꯤꯠꯇ ꯊꯋꯥꯏ ꯑꯁꯦꯡꯕꯗꯨ ꯂꯦꯡꯊꯔꯛꯈꯤ ꯖꯤꯁꯨꯅ ꯁꯔꯒ ꯀꯥꯔꯝꯗꯥꯏꯗ ꯍꯥꯏꯔꯝꯕ ꯋꯥꯐꯝ ꯉꯥꯏꯔꯝꯃꯨ ꯍꯥꯏꯕꯗꯣ ꯁꯦꯕꯣꯛꯁꯤꯡꯅꯗꯤ ꯆꯍꯤ ꯑꯃ ꯑꯣꯏꯔꯕꯁꯨ ꯃꯈꯣꯏꯅꯗꯤ ꯍꯥꯏꯖꯗꯨꯅ ꯑꯁꯨꯝ ꯍꯥꯏꯖꯕꯒꯤ ꯄꯨꯛꯅꯤꯡ ꯑꯗꯨꯒ ꯂꯣꯏꯅꯅ ꯊꯋꯥꯏ ꯑꯁꯦꯡꯕꯗꯣ ꯃꯈꯣꯏꯅ ꯉꯥꯏꯒꯗꯕꯅꯤ ꯃꯈꯣꯏꯁꯤꯡ ꯑꯗꯨꯅꯤ ꯄ꯭ꯔꯥꯔꯊꯅꯥꯒꯤ ꯃꯤ
प्रार्थनागी मी हाइबदो मखोइसिंग अदुनि प्रार्थना तौदबा मीदी गोसिप वारेम nganggani warem ngangba midi प्रार्थना तौरोय लई खुदुम चंदबना प्रार्थना तौरसु मिनिट 5 दगी हेना तौबा ngamdabani maramdi mangonda प्रार्थना की पोयन प्रार्थना तौनबा वाहियदो मी अदुदा लैतबगिनी अदुना नंग अइगे पुंसीदा ईश्वरना पिनबिखिबा महांगना तौबिखिबा अदुता थागतपगा लोइनाना हाइजाबदसु अखोई लोइसिनबा ngamdaba मखै अखोई ईश्वरदा हाइजादुना लैफम थोकपनि अदुबु अखोई पुंगनिंगा ईश्वरबु थागतनिंगदे ईश्वरदा हरावबा फोंदोकनिंगदे लैतबा अदुदा खल्लगा वाजै लैरिबा अदुगी दमकता ईश्वरबु थागतपदुदि मदुगी पुंगनिंगा दुदे अखोइदा लैतबनि करिगिनो अखोई थमोय असिदगी चिन असिदा ईश्वरबु थागतनिंगबगी ईश्वरदा हरावबा फोंदोकपगी वाहि थोक्तबदु थवाइना अखोइदा पांगबिदबदु करिगिनो मदुगी मरमदि नंग अइना थवाइ असेंबबु निंगबा कायहनखिबा माबु वहनखिबगिनि नंग अइना माबु इंथोकपिबगी मरमना थौसादबगी मरमना महांगना अखोइदगी यामना लापथोखिबनि अदुना बाइबलना हाइबनि थवाइ असेंबबु वहनगनु थवाइ असेंबबु वहनगनु आइना बाइबलना हाइबनि अदुना अखोइना कन्ना होनदुना पोलुम पुदुना यामना थवाइ वाबा पुनिंग वाबगी महुत्तदे प्रार्थना तौदुना लैतबदु नीबगी महुत्तदि लैजरिबा अदुगी दमक थागतुना हरावबा फोंदोक्तुना हाइजबगी पुनिंग असे मसी अखोइगी पुनिंग असिदा थमसी ईश्वरदी फबनी हाइबसे मसीगी अर्थ असे तसेंगबदी माबु थाजबा याबदो अमुक्तंग चांग येंगु आइना हाइबनी माबु कौजदुना येंगबियु महाक कयाता थाजबा याबनो हाइबदो महाकी मफमदा हाइजरिबा वाफम खुदिंगमग अदुदा महाकना अखोइगा सरुक यामिनबनी अखोइगी इनाक्ता महाक लाक्पीबनी महाक याउबीबनी हाइबसिनी नंग अइना यामना हाइज सिंगजबगी मरमना अइना खंगी अइना तौगनी खल्लगा प्रार्थना तौबसे तोकलिब्रा अइना पुमनमक ngamgani खनबदगी ईश्वरदगी नहाक लापथोकलिब्रा खनथमिनसी ngasi aina haijaningबदी यामना खंग हइबा यामना हइसिंगबा सारदी अदोमगी पुनसिदा जाकोब गुमना लाबान थेंगनबा याबनी अखोना खंगी लाबान असे रेबेकागी मबुंगनी जाकोब कीना मामनी जाकोबना लाबानगी मच्चानुपीगी दमकता लाबानगी द चही 3 मिनाय अमगुमना थबक सुखिबनी चही 3 सुरबदा मच्चानुपी अदु लुहोंखी मांगना पामजबा मच्चानुपी मान पामजबा मच्चानुपी अदु मांगना लुहोंखिबनी मदुसु नुमिदांगदनी अदुबु नोंग गालगदी जाकोबना पामबा मच्चानुपी राचेल अदो मदु ओइरमद्रे ली हारिबा मच्चानुपी अदो ओइरे अदुना जाकोबना पामजबा राचेल लाबानगी मच्चानुपी अदुगिदा अमुक्का चही 3 अमगा मिनाय अमगुमना जाकोब से लाबानगिदा थबक सुबीदुना मच्चानुपी अदो लुहोंखिबनी असुमना चही 13 चुकना जाकोबना लाबानगिदा थबक सुखिबनी मपु इबुंगना जाकोबु लाबानगा थेंगनहनबगी मरमदी जाकोबना मियोय अनीदा यामना हइसिंगना नमथाक तौखिबनी मदुदी अहानबदा मयामबा अमसुंग मथंगदना मपाबु महांगना यामना हइसिंगबा सारगा मांगना मिनमखिबनी अदुना यामना हइसिंगलबदी नंगोंदा हेना मिनमबा नंगोंदा हेना हइसिंगबा मीगा ईश्वरना थेंगनहनबनी हाइबसे मसे अखोइ निंगसिंगसी ईश्वरना अखोइबु महाकी मनाक्ता हेना नक्सिलहनबी दमक्ता अवाबा नुंगाइतबसे अखोइदा मायोकना हनबनी मदु थवाइगी लंबीदा नंग अइबु चेदहनबगी मनाक्ता हेना नक्सिलहनबगी मागी थौरांगनी अदुना अखोइना ओवर थिंकिंग ओइबगी महुत्तदी ईश्वरदा हाइजबसिदा मदुदा महाकना थबक तौबीबनी मदु अखोइना माबु नुंगसीबगी नत्ते महाना अखोइबु लजारगुमना नुंगसीबीबगिनी मार्थानासु जिसुदा हाइबनी इबुंगोना नुंगसीबदु नारे माबु फहनबियु आइना हाइजबनी हाइजबगी मपान अखोइगी अवाटपा पुंबसे थवाइ असेंगबना मेंसिनबीबनी अखोइना निजरिबदो फंगद्रबसु अवाबदु कोक्त्रबसु पेंथोकपा ngambagi खांगबा ngambagi पांगलदो अखोइदा थवाइ असेंगबना पीबीबनी मदु कदाइदगिनो हान हारगद अखोइगी थमोय असिदा अखोइदा हाइजबगी पुकनिंग
हाइजबगी इथिल अदो मतम पुंबदा अखोई पुनिंग असिदा लैबा मतम अदुदा मसी थोकदबनी इशाना इसागी हाइबा इल्लिबा मखै इसाबु थाजरिबा मखै अखोई ईश्वरदा ngaजबा अमदी ईश्वरदा हाइजबा से वातकनी ईश्वरदा ngaजरिबा मखैदी अखोई हाइजबसु हेंगतकनी यामना अरुबा वाफम अमदी मियोइबाबु सुसाइड फावबा तोहनबा ngamba मियोइबागी ख्वाइदगी अकीबा ओरिबा वाफम अदुदी करिनो हाना हारगदी सेल्फ डिपेंड इसा खक्तदा ngaजबा सा खक्तदा थाजबा थंबसिनी आई हाइबसिदगी लैथोरक्तुना अखोई ईश्वरदा थाजबा थमसी निंगथौ सोलना सीबसिसु ईश्वरदा ngaजबा तोक्थोक्तुना महाक मसागी अपाम्ब वारेप मतुंग इना चटपगिनी महाकी अरोइबा मतमदो करमना तौखी बाइबल असिदा ईश्वरगा नक्नना लैरबसु ईश्वरगा लोइनना लैमिन्नरबसु सुसाइड तौरगा सीखिबा मियोय अनि लैरि मदुदी निंगथौसोल अदुगा अतोपा अमदुना जुदास इस्कारियोटनी सोलना शिरमदायदा येकनबसिंगी तेनना पालगा सीबा ngamdaduna लैखिबनी सोलना महाका लोइनरिबा लानमी अमदा अइबु हातलु हाना माना हाइजै लानमी अदुना याद्रबदा सोलना मसा मतोमता महाकना पाइदिबा थंसांग अदुना थिंजिन जरगा महाक मसाना पाइदिबा थांग अदु मसादा थिंजल्लगा मागी मथवाय अदु थाखिबनी महाकसे सोलसे सुसाइड तौखिबनी महाक मसादा थाजबा थम्बगी मरमना मागी पुंसीगी अरोइबा मतम अदुदा अवाबना महाकसे पिक थनखिबनी अवाबा मयाम अमा महाकसे मायोक्नखिबनी मसादा थाजबा हाइबसिदी अइना लोइना खंगी अइना तौगनी अइ मतिक चाबनी अइना खंगी अइना ngamgani हाइना खंजबसिनी नुसिरबा मरुपसिंग अइखोइ कनादा ngajaribano इसादा ngajaribra नत्रगा ईश्वरदा ngajaribra प्रार्थना दा थाजदुना प्रार्थना की पुकनिंग अदु अखोइदा लैरिब्रा इसाना इसादा ngajarabadi प्रार्थना कल्लोय ईश्वरदा ngajarabadi प्रार्थना कनगनी बाइबल ना हाइरी अइदी हंथबताई अदुबु महाक्ति चौखतपताई मसीगी दमक्तनी प्रभु जीशुना ताइबंगपांदा लाकपसे अदुना अखोइना हाइजबसिदा मपु इबुंगो से लेंबनी when we pray God moves and हाइबसिनी हाइजबगी पुकनिंग लैबसिना लाकदबा मतम सिंगदा महाक अखोइगी नाकता लेपिगनी अखोइगी अवाबा मायोक्नरिबसिंग अदुदा महाकना माई पाखनबिगनी इंथबा हराउबा महाकना अखोइदा पिबिगनी हाइजबगी मपाना थवाइना थलहनबिगनी अखोइगी पुंसीदगी मीसिंगना जीसुबु उबा फंगनी अमालेक सिंबु माइ थियनबा ईश्वर अदुना नोंसागी मकोंदा अमसुंग मैनुंगदसु लाखिबा ईश्वर अदुना गेसमनीदा लाखिबा ईश्वर अदु सिदोकपा ngambagi थौना फावबा पिबिबा ईश्वर अदुना सेबोक सिंबु पांगल कलहन बिनबा लाखिबा ईश्वर अदुना अखोइगी पुंसीदसु अखोइगी इमुंग मनुंगदसु मांगना थबक तौबिरकनी अखोइबु महांगना थादोकलोय लोइना बिगनी हाइबसे मसी अखोइ थाजबा थमसी ईश्वरदा हाइजबा हाइरिबसे हाइजबगी पुकनिंग लैबा हाइरिबसे अइगा ईश्वरगा अचेतपा मरी समगतलिबनी मसीगी अचेतपा अरोनबा मरी असे मफम मतम पुंबदा लैननबा अखोइ खुदिंगमक्ता हाइजबगी पुकनिंग असे लैबा ओइरसनु ताबिनख्रबा वहाय असे अखोइ मयामगी मथक्ता ईश्वरना बोल पिनबिबा ओइरसनु आमेन।